Hello ꯃꯌꯥꯝ, good morning again and welcome back to my channel. ꯈꯨꯔꯨꯝꯖꯔꯤ, ꯀꯨꯖꯨꯖꯥꯡꯕ, ꯅꯃꯁꯇꯦ꯫ ꯑꯗꯨꯒ ꯉꯁꯤꯒꯤ ꯚꯤꯗꯤꯑꯣꯁꯦ ꯑꯩ ꯀꯩꯅꯣ ꯇꯧꯕꯅꯤꯀꯣ, ꯍꯥꯏꯗꯤ ꯃꯌꯥꯝꯗ ꯀꯩꯅꯣꯝꯃ ꯍꯥꯏꯅꯤꯡꯕ ꯍꯥꯏꯇꯥꯔꯦ, ꯑꯗꯨꯒꯤ ꯚꯤꯗꯤꯑꯣ ꯁꯦꯝꯕꯅꯤꯀꯣ ꯑꯩꯅ꯫ ꯑꯗꯨꯒ ꯑꯩꯁꯦ ꯍꯧꯖꯤꯛ ꯃꯤ ꯑꯁꯤꯕ ꯑꯃ ꯌꯥꯎꯕ, ꯑꯗꯨꯒꯤ ꯑꯁꯤꯕ ꯍꯪꯕ ꯆꯠꯀꯦꯅ ꯂꯣꯏꯁꯜꯂꯝꯃꯤꯅꯦ꯫ ꯑꯗꯨꯅ ꯉꯁꯤꯁꯦ ꯑꯩꯁꯦ ꯍꯥꯏꯔꯔꯣꯏꯒꯦꯅꯗꯤ ꯈꯜꯂꯕꯅꯤꯀꯣ, ꯍꯥꯏꯗꯤ ꯀꯩ ꯍꯥꯏꯗꯣꯏꯅꯣ, ꯍꯥꯏꯗꯤ ꯍꯥꯏꯅꯤꯡꯗ꯭ꯔꯕꯅꯦꯕꯀꯣ꯫ ꯑꯗꯨ ꯑꯣꯏꯇꯥꯔꯒꯁꯨ ꯑꯩꯁꯦ ꯌꯥꯝꯅ ꯀꯩ ꯍꯥꯏꯗꯣꯏꯅꯣ, ꯇꯥꯕꯗ ꯌꯥꯝꯅ ꯅꯨꯡꯉꯥꯏꯔꯛꯇ꯭ꯔꯕ ꯍꯥꯏꯇꯥꯔꯦ, ꯑꯗꯨꯒꯤ ꯑꯩꯅ ꯚꯤꯗꯤꯑꯣꯁꯦ ꯁꯦꯝꯃꯤꯅꯤꯀꯣ꯫ ꯑꯗꯨꯅ ꯉꯔꯥꯡ, ꯍꯥꯏꯗꯤ ꯅꯨꯃꯤꯠ 4-5ꯅꯤ ꯁꯨꯔꯦꯀꯣ, ꯑꯩꯉꯣꯟꯗ ꯍꯞꯇꯥ ꯑꯃꯕꯨ ꯍꯦꯜꯂ ꯃꯥꯜꯂꯦꯀꯣ, ꯑꯩꯉꯣꯟꯗ ꯀꯣꯃꯦꯟ ꯑꯃ ꯂꯥꯛꯑꯦꯕꯀꯣ꯫ ꯀꯣꯃꯦꯟꯁꯦ ꯀꯩ ꯍꯥꯏꯗꯣꯏꯅꯣ, ꯑꯩ ꯁꯨꯝ ꯀꯩꯝ ꯈꯜꯂꯝꯗꯦꯕꯀꯣ ꯀꯣꯃꯦꯟꯁꯦꯀꯣ, ꯍꯥꯏꯗꯤ ꯃꯤ ꯑꯃ ꯑꯣꯏꯕꯅꯤꯅ ꯍꯥꯏꯅꯤꯡꯕ ꯋꯥꯍꯩ ꯂꯩꯔꯝꯒꯅꯤ, ꯑꯣꯄꯤꯅꯤꯌꯟ ꯂꯩꯔꯝꯒꯅꯤ, ꯅꯠꯇ꯭ꯔꯅꯦꯀꯣ? ꯑꯗꯨꯒꯨꯝꯕ ꯑꯣꯄꯤꯅꯤꯌꯟ ꯃꯌꯥꯝꯗꯣ ꯂꯩꯕꯒꯤ ꯍꯥꯏꯔꯤꯅꯦꯅ ꯈꯜꯂꯝꯃꯦꯕ ꯑꯩꯁꯦꯀꯣ, ꯀꯩꯝ ꯈꯟꯗꯦꯕ꯫ ꯑꯗꯨ ꯑꯣꯏꯇꯥꯔꯒꯁꯨ ꯑꯩꯒꯤ ꯚꯤꯗꯤꯑꯣ ꯌꯦꯡꯅꯤꯡꯗꯦꯅ ꯍꯥꯏꯔꯛꯄ ꯃꯤꯗꯣ, ꯌꯦꯡꯅꯤꯡꯗ꯭ꯔ ꯇꯥꯔꯒꯗꯤ ꯌꯦꯡꯉꯨꯔꯅꯣꯕ ꯑꯩꯒꯤ ꯚꯤꯗꯤꯑꯣꯁꯦꯀꯣ, ꯍꯥꯏꯗꯤ ꯁ꯭ꯀꯤꯞ ꯇꯧꯕ ꯌꯥꯕꯅꯦꯕ꯫ ꯑꯩꯅ ꯍꯟꯖꯟ ꯍꯟꯖꯟꯅ ꯑꯩꯒꯤ ꯚꯤꯗꯤꯑꯣ ꯌꯦꯡꯉꯣ, ꯑꯩꯒꯤ ꯚꯤꯗꯤꯑꯣ ꯌꯦꯡꯉꯣ ꯍꯥꯏꯅ, ꯍꯥꯏꯗꯤ ꯃꯥꯒꯤ ꯐꯦꯁꯕꯨꯛ, ꯌꯨꯇ꯭ꯌꯨꯕꯀꯤ ꯐꯤꯗꯇꯨꯗ ꯑꯩꯅ ꯊꯣꯛꯎꯕ ꯅꯠꯇꯦꯕꯀꯣ꯫ ꯑꯗꯣ ꯃꯥꯅ ꯍꯟꯖꯟ ꯍꯟꯖꯟ ꯌꯦꯡꯕꯒꯤ ꯊꯣꯛꯆꯔꯛꯄꯅꯦꯕ꯫ ꯑꯗꯣ ꯑꯩꯅ ꯍꯥꯏꯅꯤꯡꯉꯤꯁꯦ, ꯑꯩꯈꯣꯏ ꯃꯤꯑꯣꯏꯕꯁꯦꯀꯣ, ꯅꯣꯡꯃ ꯅꯠꯇ꯭ꯔꯒ ꯅꯣꯡꯃꯗꯤ ꯂꯣꯏ ꯁꯤꯒꯗꯕ ꯉꯥꯛꯇꯅꯦꯕ꯫ ꯑꯗꯨꯅ ꯆꯤꯟ ꯑꯃ ꯄꯥꯜꯂꯦꯅꯅꯦꯀꯣ, ꯃꯤꯉꯣꯟꯗ ꯀꯩ ꯍꯥꯏꯗꯣꯏꯅꯣ, ꯉꯥꯡꯅꯤꯡꯕ ꯉꯥꯡꯕꯁꯨ ꯐꯠꯇꯦꯕ, ꯅꯠꯇ꯭ꯔꯅꯦ? ꯉꯥꯡꯉꯣꯏꯗꯕꯅꯦꯕꯀꯣ꯫ ꯑꯗꯣ ꯑꯩꯈꯣꯏꯅ ꯉꯥꯡꯗ꯭ꯔꯤꯉꯩ ꯃꯃꯥꯡꯗ, ꯑꯩꯈꯣꯏ ꯇꯥꯃꯣꯅ ꯑꯩꯉꯣꯟꯗ ꯌꯥꯝ ꯇꯣꯏꯅ ꯍꯥꯏꯕ ꯋꯥ ꯑꯃ ꯂꯩꯀꯣ, ꯑꯩꯅ ꯉꯁꯤ ꯍꯥꯏꯗꯣꯛꯈꯤꯕ ꯋꯥꯁꯦ ꯑꯃꯨꯛ ꯍꯟꯅ ꯍꯜꯂꯛꯇꯕꯅꯦꯅꯀꯣ꯫ ꯑꯗꯨꯅ ꯍꯥꯏꯗꯤ ꯑꯩ ꯃꯤꯁꯨ ꯃꯃꯤꯡ ꯄꯜꯂꯔꯣꯏꯒꯦꯀꯣ, ꯍꯥꯏꯗꯤ ꯑꯩꯅ ꯀꯩꯅꯣ ꯇꯧꯗꯦ, ꯅꯨꯡꯉꯥꯏꯇꯦꯕꯀꯣ ꯃꯃꯤꯡ ꯄꯟꯕꯗꯣ, ꯑꯩ ꯃꯃꯤꯡꯁꯨ ꯄꯟꯅꯤꯡꯗꯦꯕ꯫ ꯑꯗꯨꯒ ꯀꯣꯃꯦꯟꯁꯨ ꯑꯩ ꯌꯦꯡꯍꯟꯕ ꯌꯥꯕꯅꯦ, ꯑꯗꯨ ꯑꯣꯏꯇꯥꯔꯒꯁꯨ ꯑꯩ ꯌꯦꯡꯍꯜꯂꯔꯣꯏ꯫ ꯀꯩꯒꯤꯅꯣꯗ ꯌꯥꯝꯅ ꯍꯩꯅꯗꯕ ꯋꯥꯍꯩ ꯋꯥꯇꯥ ꯃꯌꯥꯝ ꯑꯃ ꯁꯤꯖꯤꯟꯅꯔꯒ ꯍꯥꯏꯕꯗꯣ ꯑꯩ ꯃꯌꯥꯝꯗꯁꯨ ꯌꯦꯡꯍꯟꯅꯤꯡꯗꯦꯕ, ꯑꯩ ꯏꯁꯥꯅꯁꯨ ꯌꯥꯝꯅ ꯍꯪꯒꯣꯏꯌꯦꯕꯀꯣ꯫ ꯑꯗꯨꯅ ꯑꯩꯈꯣꯏ ꯃꯤꯑꯣꯏꯕꯅ ꯀꯩꯅꯣ ꯇꯧꯔꯤꯁꯦ, ꯆꯤꯟ ꯑꯃ ꯄꯥꯜꯂꯦꯅ ꯑꯩꯈꯣꯏꯁꯨ ꯄꯉꯥꯡꯗ ꯉꯥꯡꯉꯣꯏꯗꯕꯅꯤ, ꯅꯠꯇ꯭ꯔꯅꯦꯀꯣ? ꯑꯗꯨꯒ ꯑꯩꯁꯨ ꯀꯩꯝꯇ ꯈꯜꯂꯝꯗꯕꯅꯦ, ꯑꯗꯣ ꯉꯔꯥꯡ ꯅꯍꯥꯟ ꯑꯩꯅ ꯀꯩꯅꯣ ꯌꯦꯡꯕꯗ, ꯚꯤꯗꯤꯑꯣ, ꯍꯥꯏꯗꯤ ꯀꯣꯃꯦꯟ ꯌꯦꯡꯕꯗ, ꯂꯩꯗꯅ, ꯃꯤꯒꯤ ꯙꯔꯃꯗ ꯑꯗꯨꯗꯨ ꯇꯧꯕ, ꯅꯋꯥꯗꯣ ꯑꯗꯨꯗꯨ ꯇꯧꯕ, ꯋꯥ ꯉꯥꯡꯕꯗꯣ, ꯀꯩ ꯍꯥꯏꯗꯣꯏꯅꯣ, ꯇꯥꯕꯗ ꯌꯥꯝꯅ ꯍꯪꯒꯣꯏꯕ ꯍꯥꯏꯇꯥꯔꯦꯀꯣ꯫ ꯑꯩꯉꯣꯟꯗꯁꯨ, ꯑꯩꯒꯤ ꯚꯤꯗꯤꯑꯣꯁꯤꯡꯗꯁꯨꯀꯣ, ꯃꯤꯅ ꯑꯩꯉꯣꯟꯗ, "ꯑꯁ, ꯅꯪ ꯅꯨꯄꯥ ꯂꯩꯖꯗ꯭ꯔꯕ, ꯃꯅꯤꯄꯨꯔꯗ ꯅꯌꯨꯝ ꯄꯥꯟꯒꯦ ꯍꯥꯏꯗꯅ ꯃꯄꯥꯟ ꯂꯝꯗ ꯅꯌꯨꯝ ꯄꯥꯟ ꯅꯨꯄꯥ ꯂꯩꯖꯗ꯭ꯔꯕ?" ꯍꯥꯏꯅ ꯍꯥꯏꯔꯛꯄ ꯃꯌꯥꯝ ꯌꯥꯎꯋꯦꯀꯣ꯫ ꯑꯗꯣ ꯑꯩ ꯀꯩꯁꯨꯝ ꯈꯟꯗꯦꯕ, ꯀꯩꯁꯨꯝ ꯈꯟꯗꯦ ꯍꯥꯏ ꯇꯥꯔꯗꯤ, ꯍꯧꯖꯤꯛꯁꯦ ꯃꯅꯤꯄꯨꯔꯁꯦ ꯌꯥꯝꯅ ꯀꯩ ꯍꯥꯏꯗꯣꯏꯅꯣ, ꯃꯤ ꯌꯥꯝꯗꯦ ꯈꯣꯠꯇꯦꯅ ꯃꯅꯤꯄꯨꯔꯁꯦ, ꯍꯣꯏ, ꯃꯄꯥꯟꯂꯣꯝꯗ ꯌꯨꯝ ꯄꯥꯟꯕ, ꯃꯌꯥꯡꯗ ꯌꯨꯝ ꯄꯥꯟꯕ, ꯑꯗꯨ ꯇꯧꯕ, ꯃꯤ ꯌꯥꯝ ꯍꯥꯏꯅꯕꯗꯣ ꯑꯩꯁꯨ ꯈꯪꯉꯦꯕꯀꯣ꯫ ꯑꯗꯨ ꯑꯣꯏꯇꯥꯔꯒꯁꯨ ꯑꯩ ꯁꯤꯗ ꯂꯩꯔꯤꯁꯦ ꯆꯍꯤ 3 ꯍꯦꯜꯂꯦꯕ꯫ ꯑꯗꯨꯒ ꯑꯩꯁꯨ ꯃꯤ ꯑꯃ ꯑꯣꯏꯅꯅꯦꯀꯣ, ꯀꯩ ꯍꯥꯏꯗꯣꯏꯅꯣ, ꯑꯩꯁꯨ ꯃꯤ ꯑꯃ ꯑꯣꯏꯅ, ꯑꯩꯁꯨ ꯑꯩꯒꯤ ꯏꯁꯥꯒꯤ ꯄꯨꯟꯁꯤ ꯆꯨꯞꯄꯒꯤ ꯂꯩꯃꯤꯟꯅꯒꯗꯕ ꯃꯤꯗꯣ ꯑꯩꯅ ꯆꯨꯁ ꯇꯧꯕꯒꯤ ꯑꯩꯗꯣ ꯍꯛꯇꯤ ꯑꯩꯉꯣꯟꯗꯗꯤ ꯂꯩꯗꯅꯀꯣ, ꯑꯩꯅ ꯆꯨꯁ ꯇꯧꯕꯗꯣ꯫ ꯍꯥꯏꯗꯤ, ꯀꯩ ꯍꯥꯏꯗꯣꯏꯅꯣ, ꯑꯩꯒ ꯄꯨꯟꯁꯤ ꯆꯨꯞꯄ ꯂꯩꯃꯤꯟꯅꯗꯧꯅꯦꯕ, ꯅꯠꯇ꯭ꯔꯅꯦ? ꯑꯩꯅ ꯃꯤ ꯂꯩꯀꯥꯏꯒꯤ ꯃꯤ ꯊꯕꯛ ꯀꯌꯥ ꯑꯃ ꯇꯧꯔꯒ ꯍꯜꯂꯛꯀꯦꯔꯥ, ꯅꯠꯇ꯭ꯔꯒꯅ ꯊꯕꯛ ꯑꯐꯕ, ꯊꯕꯛ ꯑꯆꯧꯕ ꯇꯧꯔꯒ ꯄꯩꯁꯥ ꯄꯥꯏꯔꯒ ꯐꯅꯌꯥꯝ ꯅꯨꯡꯉꯥꯏꯅ ꯂꯩꯒꯦꯔꯥ, ꯍꯜꯂꯛꯄꯗ ꯑꯩ ꯌꯨꯝꯗ ꯑꯗꯨꯝ ꯍꯜꯂꯛꯇꯣꯏ ꯅꯠꯇ꯭ꯔꯕ? ꯑꯗꯨꯅ ꯌꯨꯝꯗ ꯂꯩꯃꯤꯟꯅꯕ ꯃꯤꯁꯤꯅ ꯅꯨꯡꯉꯥꯏꯇ ꯇꯥꯔꯒꯗꯤ ꯀꯩꯁꯨ ꯅꯨꯡꯉꯥꯏꯇꯦꯀꯣ꯫ ꯑꯗꯨꯅ ꯑꯩꯁꯨ ꯑꯩꯒꯤ ꯅꯨꯄꯥꯗꯣ ꯑꯩꯅ ꯂꯩꯃꯤꯟꯅꯕ ꯅꯨꯡꯉꯥꯏꯅꯤ ꯈꯜꯂꯀꯥꯟꯗꯀꯣ, ꯑꯗꯨ ꯅꯨꯡꯁꯨ ꯅꯨꯡꯉꯥꯏꯀꯣ ꯑꯩ ꯂꯩꯃꯤꯟꯅꯩꯁꯦꯀꯣ꯫ ꯑꯗꯨꯅ ꯑꯩꯒꯤ ꯏꯁꯥꯒꯤ ꯄꯥꯝꯖꯕꯗꯨꯗ ꯑꯩꯅ ꯆꯨꯁ ꯇꯧꯔꯒ ꯂꯥꯛꯄꯅꯦꯀꯣ꯫ ꯑꯗꯨꯒ ꯃꯤꯒꯤ ꯙꯔꯃꯗ ꯑꯗꯨ ꯇꯧꯕ, ꯑꯗꯨ ꯇꯧꯕ, ꯅꯦꯄꯥꯂꯤꯔꯥ, ꯚꯨꯇꯤꯌꯥ, ꯑꯗꯨ ꯇꯧꯕ, ꯄꯉꯥꯡ ꯉꯥꯡꯕꯗꯣ, ꯑꯩ ꯊꯥꯡꯉꯩ ꯁꯦꯡꯅꯁꯨ ꯐꯖꯅꯁꯨ ꯍꯥꯏꯅꯤꯡꯗꯦꯀꯣ꯫ ꯀꯩꯒꯤꯅꯣꯗ ꯌꯥꯝꯅ ꯍꯩꯅꯗꯦꯕ꯫ ꯑꯗꯨ ꯃꯌꯥꯝꯅ ꯌꯦꯡꯒꯦ ꯍꯥꯏ ꯇꯥꯔꯁꯨ ꯑꯩꯒꯤ ꯚꯤꯗꯤꯑꯣ ꯑꯃꯈꯛꯇꯗ ꯅꯠꯇꯦꯀꯣ, ꯚꯤꯗꯤꯑꯣ ꯂꯣꯏꯅꯃꯛꯀꯤ ꯀꯣꯃꯦꯟꯁꯤꯗꯅꯤꯀꯣ ꯃꯥꯅ ꯍꯥꯏꯔꯛꯏꯁꯦ꯫ ꯑꯗꯣ ꯃꯌꯥꯝꯅ ꯑꯗꯨꯝ ꯆꯪꯉ ꯌꯦꯡꯉꯨꯔꯁꯨ ꯌꯥꯅꯦꯕꯀꯣ ꯚꯤꯗꯤꯑꯣꯗꯣ, ꯀꯣꯃꯦꯟꯇꯣ, ꯍꯥꯏꯗꯤ ꯀꯃꯥꯏ ꯀꯃꯥꯏꯅ ꯏꯒꯦꯗꯣꯀꯣ꯫ ꯑꯗꯣ ꯑꯩꯅ ꯍꯥꯏꯅꯤꯡꯉꯤꯁꯦ ꯑꯇꯩꯒꯤ ꯅꯠꯇꯦꯗꯀꯣ, ꯍꯥꯏꯗꯤ ꯑꯩꯈꯣꯏꯒꯤ ꯆꯠꯅꯕꯤꯁꯤꯗꯀꯣ, ꯑꯩꯈꯣꯏꯒꯤ ꯀꯜꯆꯔꯁꯤꯗ, ꯑꯩꯈꯣꯏꯒꯤ ꯇ꯭ꯔꯦꯗꯤꯁꯟꯁꯤꯗ, ꯑꯩꯈꯣꯏꯒꯤ ꯙꯔꯃꯁꯤꯗꯅꯦꯀꯣ, ꯃꯤꯅ ꯔꯦꯁꯄꯦꯛ ꯄꯤꯕꯤꯔꯛꯄꯁꯦ ꯄꯥꯝ ꯇꯥꯔꯒꯗꯤꯅꯦꯀꯣ, ꯑꯩꯅ ꯍꯥꯟꯅ ꯃꯤꯒꯤ ꯆꯠꯅꯕꯤꯗꯨꯗ, ꯑꯩꯅ ꯍꯥꯟꯅ ꯃꯤꯒꯤ ꯙꯔꯃꯗꯨꯗ ꯔꯦꯁꯄꯦꯛ ꯄꯤꯐꯝ ꯊꯣꯛꯇ꯭ꯔꯥ ꯍꯥꯏꯕꯅꯤꯗ꯫ ꯍꯥꯏꯗꯤ, ꯒꯤꯚ ꯔꯦꯁꯄꯦꯛ, ꯇꯦꯛ ꯔꯦꯁꯄꯦꯛ ꯍꯥꯏꯗꯅꯀꯣ꯫ ꯑꯗꯨꯅ ꯑꯗꯨꯁꯦ ꯊꯣꯛꯑꯦ ꯍꯥꯏꯕ꯫ ꯑꯗꯨ ꯐꯅ ꯌꯥꯝꯅ ꯅꯨꯡꯉꯥꯏꯇꯕ ꯂꯩ ꯇꯥꯔꯒꯁꯨ, ꯍꯥꯏꯗꯤ, ꯃꯤ ꯑꯃꯗꯀꯣ, ꯅꯪꯅ ꯑꯗꯨ ꯇꯧꯕ, ꯑꯗꯨ ꯇꯧꯕ, ꯃꯤꯒꯤ ꯔꯤꯂꯤꯖꯟ ꯑꯃꯗ, ꯃꯤꯒꯤ, ꯀꯩ ꯍꯥꯏꯗꯣꯏꯅꯣ, ꯃꯤꯒꯤ ꯂꯥꯏꯐꯇꯀꯣ ꯑꯗꯨꯃꯥꯏꯅ ꯇꯧꯔꯒ ꯍꯥꯏꯔꯣꯏꯗꯕꯅꯦ ꯍꯥꯏꯕꯀꯣ꯫ ꯑꯗꯣ ꯑꯩꯅ, ꯍꯥꯏꯗꯤ, ꯂꯥꯁ ꯑꯣꯏꯅꯁꯨ ꯑꯃꯨꯛꯁꯨ ꯍꯥꯏꯔꯤꯀꯣ ꯑꯩꯅꯀꯣ, ꯍꯥꯏꯗꯤ, ꯌꯦꯡꯅꯤꯡꯗꯕ ꯂꯩ ꯇꯥꯔꯒꯗꯤ ꯌꯦꯡꯕꯤꯔꯨꯅꯨꯀꯣ꯫ ꯍꯥꯏꯗꯤ, ꯑꯩꯅ ꯑꯩꯒꯤ ꯚꯤꯗꯤꯑꯣꯁꯦ ꯂꯩꯗꯅ, ꯑꯩꯅ ꯁꯨꯝ ꯌꯨꯝꯁꯦ ꯄꯥꯜꯂꯛꯑꯕ ꯊꯣꯛꯄꯅꯤꯅ ꯁ꯭ꯋꯥꯏꯗꯀꯣ, ꯑꯩꯒꯤ ꯂꯥꯏꯐꯇꯣ ꯀꯃꯥꯏꯅ ꯂꯩꯔꯤꯒꯦ, ꯍꯥꯏꯗꯤ, ꯅꯠꯇ꯭ꯔꯅꯦ, ꯁꯤꯒꯤ ꯆꯠꯅꯕꯤꯁꯤꯗ ꯑꯩꯁꯦ ꯑꯦꯗꯖꯁ ꯇꯧꯔꯤꯕ꯭ꯔꯥ ꯇꯧꯗꯕ꯭ꯔꯥ, ꯁ꯭ꯋꯥꯏꯗꯅ ꯀꯩ ꯆꯠꯅꯕ ꯀꯩ ꯆꯠꯅꯗꯕ ꯍꯥꯏꯗꯣ, ꯑꯗꯨꯒꯤ ꯃꯌꯥꯝꯗꯣ ꯈꯪꯍꯟꯅꯤꯡꯕꯒꯤ ꯑꯩꯅ ꯚꯤꯗꯤꯑꯣꯁꯦ ꯁꯦꯝꯕꯅꯤꯀꯣ꯫ ꯑꯗꯨ ꯅꯠꯇꯕꯤꯗ, ꯍꯣꯏ, ꯅꯪꯒꯤ ꯚꯤꯗꯤꯑꯣꯁꯤꯅ ꯌꯦꯡꯉꯀꯥꯟꯗ ꯃꯤꯈꯩꯁꯦ ꯂꯣꯏꯅ ꯃꯇꯧ ꯇꯝꯅꯔꯅꯤ, ꯑꯗꯨ ꯇꯧꯔꯅꯤ ꯍꯥꯏꯅ ꯍꯥꯏꯔꯦꯀꯣ꯫ ꯑꯗꯣ ꯃꯇꯧ ꯇꯝꯅꯕ ꯇꯝꯅꯗꯕ ꯍꯥꯏꯁꯦ ꯑꯩ ꯈꯪꯗꯦꯀꯣ, ꯍꯥꯏꯗꯤ ꯃꯤꯒꯤ ꯄꯨꯟꯁꯤꯅꯦꯕ, ꯃꯥꯒꯤ ꯄꯨꯟꯁꯤꯅꯦꯀꯣ꯫ ꯑꯗꯨꯒ ꯀꯣꯃꯦꯟ ꯄꯤꯔꯛꯏꯕ ꯃꯤꯁꯦꯀꯣ, ꯃꯥꯅꯅꯦ ꯑꯩꯒꯤ ꯚꯤꯗꯤꯑꯣ ꯈꯛꯇ ꯅꯠꯇꯦꯀꯣ ꯀꯣꯃꯦꯟ ꯄꯤꯔꯤꯁꯦ ꯁꯨꯃꯥꯏꯅꯀꯣ, ꯍꯥꯏꯗꯤ ꯃꯆꯤꯟ ꯊꯤꯔ ꯊꯤꯔꯒꯀꯣ, ꯍꯥꯏꯗꯤ ꯁ꯭ꯂꯦꯡ ꯋꯥꯔꯗꯁ ꯃꯌꯥꯝ ꯑꯃ ꯌꯨꯁ ꯇꯧꯔꯒ ꯉꯥꯡꯉꯤꯁꯦꯀꯣ꯫ ꯍꯥꯏꯗꯤ ꯑꯩꯅ ꯉꯔꯥꯡ ꯅꯍꯥꯟꯁꯦ ꯌꯨꯇ꯭ꯌꯨꯕꯇ ꯁꯣꯔꯠ ꯚꯤꯗꯤꯑꯣ ꯃꯌꯥꯝ ꯌꯦꯡꯕꯗ, ꯍꯥꯏꯗꯤ ꯑꯩꯈꯣꯏ ꯃꯩꯇꯩ ꯅꯨꯄꯤ ꯂꯩꯗꯅ, ꯃꯄꯥꯟꯂꯣꯝꯗ ꯌꯨꯝ ꯄꯥꯟꯈꯤꯕ ꯃꯌꯥꯝ ꯂꯩꯌꯦꯕꯀꯣ, ꯑꯗꯨꯗꯁꯨ ꯃꯥꯅ ꯌꯥꯝ ꯊꯤ ꯊꯤꯅ ꯍꯥꯏꯌꯦꯕꯀꯣ ꯀꯣꯃꯦꯟꯗꯀꯣ꯫ ꯑꯗꯣ ꯑꯩꯅ ꯍꯥꯏꯅꯤꯡꯕꯗꯤꯀꯣ, ꯃꯤ ꯃꯌꯥꯝꯗꯨꯒꯤ ꯄꯨꯜꯂꯀꯥꯟꯗꯀꯣ, ꯍꯥꯏꯗꯤ ꯃꯤꯒꯤ ꯑꯄꯥꯝꯕꯅꯦ ꯍꯥꯏꯕꯀꯣ, ꯃꯤꯒꯤ ꯑꯄꯥꯝꯕꯅꯤ꯫ ꯑꯗꯣ ꯁ꯭ꯋꯥꯏꯗꯁꯨ ꯁꯤꯛꯀꯤꯝꯗꯁꯨ ꯂꯩꯗꯅ, ꯃꯤꯈꯩꯁꯦ ꯀꯩ ꯍꯥꯏꯗꯣꯏꯅꯣ, ꯁꯤꯛꯀꯤꯝꯁꯦ ꯃꯤ ꯌꯥꯝ ꯌꯥꯝꯗꯦꯕꯀꯣ, ꯌꯥꯝ ꯌꯥꯝꯗꯕꯅꯤꯅ ꯁꯔꯀꯥꯔꯅ ꯃꯤꯈꯩꯁꯦ ꯌꯥꯝ ꯌꯥꯝꯅꯕ, ꯑꯉꯥꯡ ꯃꯌꯥꯝ ꯄꯣꯛꯅꯕ, ꯍꯥꯏꯗꯤ ꯍꯥꯏ ꯍꯥꯏꯕ ꯃꯤꯈꯩꯁꯤꯗ꯫ ꯑꯗꯨꯒ ꯂꯩꯗꯅ, ꯑꯉꯥꯡ ꯑꯅꯤꯗꯒꯤ ꯍꯦꯟꯅ ꯄꯣꯛꯄ ꯃꯤ ꯂꯩꯇꯥꯔꯒꯗꯤ ꯇꯣꯂꯣꯞ ꯆꯥꯕ ꯃꯤꯒꯤ ꯏꯟꯀ꯭ꯔꯤꯃꯦꯟ ꯍꯦꯟꯒꯠꯄ ꯑꯗꯨꯃꯥꯏꯅ ꯑꯉꯥꯡꯒꯤ ꯄꯩꯁꯥ ꯄꯤꯅꯤ, ꯑꯗꯨꯃꯥꯏꯅ ꯍꯥꯏꯔꯀꯥꯟꯗ, ꯍꯥꯏꯗꯤ ꯏꯅꯤꯁꯤꯌꯦꯇꯤꯞꯇꯣ ꯂꯧꯋꯦ ꯍꯥꯏꯕ꯫ ꯑꯗꯨꯒ ꯑꯩꯅ ꯁꯤꯗ ꯂꯥꯛꯄꯗꯒꯤꯀꯣ, ꯁꯤꯗꯒꯤ ꯃꯤꯈꯩꯁꯦ ꯑꯩꯈꯣꯏ ꯃꯅꯤꯄꯨꯔꯗ ꯃꯌꯨꯝ ꯄꯥꯟꯈꯤꯕ, ꯃꯩꯇꯩꯗ ꯄꯥꯟꯈꯤꯕ ꯃꯌꯥꯝ ꯑꯃ ꯊꯦꯡꯅꯩꯀꯣ꯫ ꯑꯗꯒꯤ ꯁꯣꯝ ꯅꯥꯀꯟꯗ ꯄꯥꯜꯂꯛꯄꯁꯨ ꯃꯌꯥꯝ ꯑꯃ ꯊꯦꯡꯅꯩꯕꯀꯣ꯫ ꯑꯗꯣ ꯊꯦꯡꯅꯕ ꯃꯤꯁꯤꯡꯁꯤꯗꯅꯦꯀꯣ, ꯑꯩꯅ ꯃꯣꯏꯒꯤ ꯏꯃꯨꯡ ꯃꯅꯨꯡꯁꯤꯗ ꯅꯣꯡꯃꯇ, ꯑꯩ ꯃꯤꯒꯤ ꯂꯨꯍꯣꯡꯕ ꯃꯌꯥꯝ ꯆꯠꯂꯤꯀꯣ, ꯃꯤꯒꯤ ꯂꯨꯍꯣꯡꯕ ꯁꯤꯗ ꯂꯥꯛꯄꯗꯒꯤ ꯑꯁꯤ ꯑꯅꯥ ꯃꯌꯥꯝ ꯆꯠꯂꯦꯕ꯫ ꯑꯗꯨ ꯑꯣꯏꯇꯥꯔꯁꯨ ꯅꯣꯡꯃꯇꯅꯦꯀꯣ ꯁ꯭ꯋꯥꯏꯗ ꯂꯩꯕ ꯃꯤꯈꯩꯁꯤꯅꯅꯦꯀꯣ, "ꯑꯁ, ꯅꯪꯒꯤ ꯅꯆꯥꯅꯨꯄꯤꯗꯣ ꯑꯗ ꯃꯌꯨꯝ ꯄꯥꯜꯂꯤꯗꯣ ꯑꯗꯨ ꯇꯧꯕ", ꯂꯩꯗꯅ, ꯑꯗꯒꯤ ꯃꯁꯥꯃꯛꯇ ꯑꯣꯏꯇꯥꯔꯒꯁꯨ, "ꯅꯪꯅ ꯑꯗ ꯅꯌꯨꯝ ꯄꯥꯜꯂꯤꯗꯣ, ꯍꯥꯏꯗꯤ ꯑꯩꯈꯣꯏ ꯁꯣꯝꯗ ꯃꯤ ꯌꯥꯝꯗꯦ ꯈꯪꯉꯤꯅꯤ, ꯑꯗꯨ ꯇꯧꯔꯤꯅꯤ, ꯅꯪꯅ ꯑꯗꯨ ꯇꯧꯕ", ꯑꯩ ꯅꯣꯡꯃꯇ ꯍꯥꯏꯗꯦ ꯍꯥꯏꯕ꯫ ꯃꯤꯈꯩꯁꯤꯅ ꯂꯥꯛꯑꯒꯀꯣ, ꯐꯖꯕ ꯋꯥꯍꯩꯗꯀꯣ, ꯍꯥꯏꯗꯤ, "ꯑꯦꯁ, ꯅꯪꯅ ꯑꯗꯨꯗ ꯌꯨꯝ ꯄꯥꯟ ꯇꯥꯔꯒꯗꯤ ꯑꯁꯣꯝ ꯅꯥꯀꯟꯒꯤ ꯑꯦꯛꯁꯄꯤꯔꯤꯌꯦꯟꯁꯇꯣ ꯑꯩꯈꯣꯏꯁꯨ ꯄꯥꯝꯃꯤ, ꯑꯗꯨꯅ ꯅꯪ ꯃꯊꯪ ꯆꯠꯄ ꯀꯥꯟꯗ ꯑꯩꯈꯣꯏꯁꯨ ꯍꯥꯏꯔꯝꯃꯨ, ꯑꯩꯈꯣꯏꯁꯨ ꯆꯠꯀꯦ, ꯑꯗꯨꯒ ꯑꯦꯛꯁꯄꯤꯔꯤꯌꯦꯟꯁꯇꯣ ꯇꯧꯁꯤ", ꯅꯠꯇ꯭ꯔꯅꯦ? ꯍꯥꯏꯗꯤ ꯃꯣꯏꯒꯤ ꯗ꯭ꯔꯦꯁ ꯀꯃꯥꯏꯅ ꯁꯦꯠꯄ, ꯃꯣꯏꯁꯦ ꯀꯃꯥꯏꯅ ꯆꯥꯕ, ꯀꯃꯥꯏꯅ ꯂꯩꯕ, ꯀꯩꯗꯧꯕ, ꯑꯩꯈꯣꯏꯁꯨ ꯌꯥꯎꯅꯤꯡꯉꯤ, ꯑꯩꯈꯣꯏꯁꯨ ꯌꯦꯡꯒꯦ ꯍꯥꯏꯅ ꯍꯥꯏ ꯍꯥꯏꯕ ꯃꯤꯈꯩꯁꯤꯅꯀꯣ꯫ ꯑꯗꯒꯤ ꯑꯩꯅ ꯁꯤꯗ ꯌꯨꯝ ꯄꯥꯜꯂꯛꯑꯦ, ꯁꯤꯗ ꯂꯩꯔꯦꯀꯣ꯫ ꯑꯗꯣ ꯑꯩꯁꯦ ꯅꯣꯡꯃꯇ ꯃꯤꯅ ꯑꯩꯉꯣꯟꯗ ꯂꯥꯛꯑꯀꯥꯟꯗ, ꯍꯣꯏ, ꯑꯩꯅꯕꯨꯗꯤ ꯄꯥꯜꯂꯛꯄꯅꯤꯀꯣ, ꯍꯣꯏ, ꯁꯤꯗꯒꯤ ꯄꯥꯟꯊꯣꯛꯈꯤꯕꯕꯨꯗꯤ ꯅꯠꯇꯦ, ꯑꯗꯨ ꯑꯣꯏꯇꯥꯔꯒꯁꯨ ꯅꯣꯡꯃꯇ ꯃꯤꯈꯩꯁꯤꯅ ꯑꯩꯉꯣꯟꯗ ꯂꯥꯛꯑꯀꯥꯟꯗꯅꯦꯀꯣ, "ꯅꯪꯅ ꯑꯗꯨꯗ ꯁꯤꯗ ꯅꯌꯨꯝ ꯄꯥꯜꯂꯛꯏꯁꯦ, ꯑꯗꯨ ꯇꯧꯔꯤꯁꯦ", ꯑꯩꯉꯣꯟꯗ ꯅꯣꯡꯃꯇ ꯍꯥꯏꯗꯦꯕ꯫ ꯁꯤꯗꯒꯤ ꯄꯥꯟꯈꯤꯕ ꯃꯤ ꯃꯌꯥꯝ ꯂꯩ ꯃꯅꯤꯄꯨꯔꯗ꯫ ꯑꯗꯨꯒꯨꯝꯕ ꯃꯌꯥꯝꯗꯨꯁꯨ ꯃꯤꯅ ꯅꯣꯡꯃꯇ ꯐꯠꯇꯕ ꯋꯥꯍꯩ ꯍꯥꯏꯕꯁꯦ ꯑꯩ ꯑꯝꯇ ꯇꯥꯗꯦ ꯍꯥꯏꯕ꯫ ꯋꯥꯈꯜꯗꯣ ꯃꯤꯈꯩꯁꯤꯅꯅꯦ, ꯃꯥꯟꯅꯗꯕ ꯖꯥꯠ ꯑꯅꯤ ꯄꯨꯜꯂꯒ ꯂꯩꯃꯤꯟꯅꯕꯅꯤꯅ ꯂꯥꯏꯐꯀꯤ ꯑꯦꯛꯁꯄꯤꯔꯤꯌꯦꯟꯁꯇꯣ ꯅꯨꯡꯉꯥꯏꯅꯤ, ꯑꯗꯒꯤ ꯃꯣꯏꯒꯤ ꯀꯜꯆꯔꯗꯣ ꯑꯦꯛꯁꯄ꯭ꯂꯣꯔ ꯇꯧꯕ ꯅꯨꯡꯉꯥꯏꯅꯤ, ꯇ꯭ꯔꯦꯗꯤꯁꯟꯗꯣ ꯑꯦꯛꯁꯄ꯭ꯂꯣꯔ ꯇꯧꯕ ꯅꯨꯡꯉꯥꯏꯅꯤ ꯍꯥꯏꯅ ꯈꯜꯂꯦꯕ ꯃꯤꯈꯩꯁꯤꯅꯀꯣ꯫ ꯑꯗꯣ ꯍꯣꯏ, ꯑꯩꯅ ꯌꯨꯝ ꯄꯥꯜꯂꯨꯔꯕꯅꯤꯅ, ꯍꯣꯏ, ꯃꯅꯤꯄꯨꯔꯒꯤ ꯁꯨꯃꯥꯏꯅ ꯇꯧꯕ ꯃꯇꯥꯡꯁꯦ ꯌꯨꯝ ꯄꯥꯜꯂꯨꯔꯕꯅꯤꯅ ꯑꯩꯉꯣꯟꯗ ꯌꯦꯡꯅꯤꯡꯗꯕꯁꯨ ꯐꯥꯎꯔꯝꯒꯅꯦꯕꯀꯣ꯫ ꯑꯗꯨ ꯑꯣꯏꯇꯥꯔꯒꯁꯨ ꯑꯩꯅ ꯍꯥꯏꯗꯤ, ꯑꯩꯅ ꯆꯨꯁ ꯇꯧꯖꯔꯨꯔꯕ ꯂꯥꯏꯐꯅꯤꯅꯀꯣ, ꯑꯩꯁꯨ ꯂꯩꯔꯤꯅꯦꯕ꯫ ꯑꯗꯨꯅ ꯃꯌꯥꯝꯅ ꯑꯩꯒꯤ ꯚꯤꯗꯤꯑꯣꯁꯦ ꯌꯦꯡꯅꯤꯡꯗꯕ ꯂꯩꯇꯥꯔꯒꯗꯤ ꯌꯦꯡꯕꯤꯒꯅꯨ꯫ ꯑꯗꯨꯒ ꯑꯩꯅ ꯍꯥꯏꯔꯤꯁꯦ ꯃꯌꯥꯝ ꯂꯣꯏꯅꯃꯛꯀꯤꯗꯤ ꯅꯠꯇꯦꯀꯣ, ꯍꯥꯏꯗꯤ ꯃꯌꯥꯝ, ꯍꯥꯏꯗꯤ ꯑꯩꯉꯣꯟꯗ ꯐꯖ ꯐꯖꯕ ꯋꯥꯍꯩ ꯃꯌꯥꯝ ꯍꯥꯏꯔꯛꯄ ꯌꯥꯎꯏ꯫ ꯑꯥꯎꯠ ꯑꯣꯐ 50%ꯇ 1-2% ꯑꯗꯨꯃꯥꯏꯅ ꯍꯥꯏꯔꯛꯄꯅꯤꯀꯣ꯫ ꯑꯗꯨ ꯍꯥꯏꯔꯛꯄꯅꯤꯅ ꯑꯩꯁꯨ ꯃꯌꯥꯝꯗ ꯂꯣꯏꯅꯃꯛꯇꯤ ꯍꯥꯏꯕꯗꯤ ꯅꯠꯇꯦꯀꯣ꯫ ꯑꯗꯨ ꯑꯣꯏꯇꯥꯔꯁꯨ ꯑꯩꯅ ꯉꯁꯤꯁꯦ ꯌꯥꯝꯅ, ꯍꯥꯏꯗꯤ ꯑꯩꯉꯣꯟꯗ ꯌꯥꯝꯅ ꯍꯩꯅꯗ꯭ꯔꯕ ꯑꯃ ꯐꯥꯎꯕꯗꯣ, ꯑꯗꯨꯒꯤꯅꯤꯀꯣ ꯑꯩꯅ ꯚꯤꯗꯤꯑꯣꯁꯦ ꯁꯦꯝꯃꯛꯏꯁꯦ꯫ ꯑꯗꯨꯒꯅꯦ, ꯂꯣꯏꯔꯛꯄꯗ ꯍꯥꯏꯗꯤ ꯀꯩꯅꯣꯝ ꯍꯥꯏꯔꯝꯒꯦꯕꯀꯣ꯫ ꯍꯥꯏꯗꯤ ꯑꯩꯈꯣꯏ ꯃꯤꯑꯣꯏꯕꯁꯦꯀꯣ, ꯀꯩꯅꯣ ꯇꯧꯋꯦꯕ, ꯍꯥꯏꯗꯤ ꯀꯩ ꯍꯥꯏꯗꯣꯏꯅꯣ, ꯅꯤꯡꯉꯝꯗꯕ ꯔꯤꯒ꯭ꯔꯦꯠꯁ ꯃꯌꯥꯝ ꯑꯃ ꯌꯥꯎꯔꯀꯥꯟꯗ ꯍꯤꯡꯕ ꯄꯨꯟꯁꯤ, ꯍꯥꯏꯗꯤ ꯃꯤ ꯂꯣꯏꯅꯃꯛꯀꯤ ꯅꯠꯇ꯭ꯔꯁꯨ, ꯍꯥꯏꯗꯤ ꯑꯌꯥꯝꯕ ꯃꯤꯈꯩꯗ ꯂꯣꯏ ꯂꯩꯅꯩꯌꯦꯕꯀꯣ, ꯑꯗꯨꯃꯥꯏꯅ ꯔꯤꯒ꯭ꯔꯦꯠꯁ ꯂꯩꯕ ꯍꯥꯏꯁꯦꯀꯣ, ꯄꯨꯟꯁꯤꯗꯀꯣ꯫ ꯑꯗꯣ ꯑꯩꯒꯤꯁꯨ ꯂꯩꯀꯣ ꯔꯤꯒ꯭ꯔꯦꯠꯁ ꯃꯌꯥꯝ ꯑꯃꯀꯣ, ꯍꯥꯏ ꯇꯥꯔꯗꯤ ꯏꯃꯥ ꯕꯕꯥꯅ ꯍꯥꯏꯕ ꯇꯥꯍꯧꯗꯕ, ꯅꯠꯇ꯭ꯔꯒꯅ ꯑꯣꯖꯥꯅ ꯍꯥꯏꯕ ꯇꯥꯍꯧꯗ꯭ꯔꯀꯥꯟꯗ, ꯍꯥꯏꯗꯤ ꯂꯥꯏꯔꯤꯛ ꯄꯥꯎ, ꯂꯥꯏꯔꯤꯛ ꯄꯥꯎ ꯍꯥꯏꯔꯤꯉꯩꯗ ꯄꯥꯍꯧꯗꯕꯒꯤ, ꯍꯥꯏꯗꯤ ꯑꯦꯛꯖꯥꯝꯗ ꯃꯥꯔꯛ ꯌꯥꯝꯅ ꯐꯪꯉꯛꯇꯕ, ꯑꯦꯛꯖꯥꯝ ꯐꯦꯜ ꯑꯣꯏꯕ ꯅꯠꯇ꯭ꯔꯅꯦꯀꯣ, ꯑꯗꯨꯃꯥꯏꯅ ꯇꯧꯕ ꯃꯌꯥꯝ ꯂꯩꯌꯦꯕꯀꯣ꯫ ꯑꯗꯨ ꯑꯣꯏꯇꯥꯔꯒꯁꯨ ꯄꯨꯟꯁꯤꯗꯅꯦ ꯑꯩꯅ ꯂꯧꯔꯛꯏꯕ ꯂꯥꯏꯐꯀꯤ ꯆꯣꯏꯁꯁꯦ, ꯍꯥꯏꯗꯤ ꯑꯩꯒꯤ ꯍꯁꯕꯦꯟ, ꯑꯩꯅ ꯌꯨꯝ ꯄꯥꯜꯂꯅꯤ ꯍꯥꯏꯔꯀꯥꯟꯗ ꯑꯩꯅ ꯂꯧꯔꯛꯏꯕ ꯆꯣꯏꯁꯁꯤꯗꯅꯤꯀꯣ, ꯑꯩ ꯅꯣꯡꯃꯇ ꯔꯤꯒ꯭ꯔꯦꯠ ꯑꯣꯏꯗꯦꯕ꯫ ꯀꯩꯒꯤꯅꯣꯗ ꯃꯤꯁꯦ ꯌꯨꯝ ꯄꯥꯟꯃꯤꯟꯅꯕ ꯍꯥꯏꯁꯦꯀꯣ, ꯑꯩꯅ ꯄꯩꯁꯥ ꯃꯌꯥꯝ ꯄꯥꯏꯔꯀꯥꯟꯗ, ꯃꯥꯅ ꯄꯩꯁꯥ ꯃꯌꯥꯝ ꯄꯥꯏꯔꯀꯥꯟꯗ ꯑꯩꯉꯣꯟꯗ ꯄꯩꯁꯥ ꯃꯌꯥꯝ ꯄꯤꯔ ꯄꯤꯔꯒ ꯊꯝꯕꯗꯣ ꯑꯗꯨꯗꯣ ꯅꯠꯇꯦꯕꯀꯣ꯫ ꯍꯥꯏꯗꯤ ꯑꯟꯗꯔꯁꯇꯦꯟꯗꯤꯡ ꯂꯩꯅꯕꯗꯣ, ꯍꯥꯏꯗꯤ ꯃꯥ ꯍꯧꯖꯤꯛꯄꯨꯗꯤ ꯌꯨꯝꯗ ꯂꯩꯇꯦꯀꯣ, ꯃꯥ ꯗ꯭ꯌꯨꯇꯤ ꯆꯠꯈꯤ꯫ ꯑꯗꯨ ꯑꯣꯏꯇꯥꯔꯒꯁꯨ ꯃꯥꯅ ꯍꯜꯂꯛꯄ ꯀꯥꯟꯗ, ꯌꯨꯝꯗ ꯂꯥꯛꯄ ꯀꯥꯟꯗ, ꯍꯥꯏꯗꯤ ꯗꯦ ꯇꯨ ꯗꯦ ꯂꯥꯏꯐꯇꯀꯣ ꯑꯩꯉꯣꯟꯗ ꯌꯥꯝꯅ ꯑꯟꯗꯔꯁꯇꯦꯟꯗꯤꯡ ꯑꯣꯏꯕꯗꯣ, ꯍꯥꯏꯗꯤ ꯑꯩꯗꯣ ꯅꯪ ꯂꯥꯏꯔꯤꯛ ꯄꯥꯖꯧꯆꯣ, ꯑꯩ ꯆꯥꯛ ꯊꯣꯡꯕꯤꯔꯛꯀꯦꯗꯕꯨ ꯍꯥꯏ ꯇꯥꯔꯁꯨ, ꯅꯪ ꯇꯧꯗꯧꯕ ꯊꯕꯛꯇꯣ ꯇꯧꯖꯔꯁꯨ, ꯑꯩ ꯁꯤ ꯊꯕꯛꯁꯤꯃ ꯇꯧꯕꯤꯔꯛꯀꯦ ꯍꯥꯏ ꯇꯥꯔꯒꯁꯨ, ꯍꯥꯏꯗꯤ ꯃꯇꯦꯡ ꯄꯥꯡꯅꯔꯀꯥꯟꯗ, ꯑꯟꯗꯔꯁꯇꯦꯟꯗꯤꯡ ꯂꯩꯅꯔꯀꯥꯟꯗ ꯑꯩꯅ ꯇꯧꯅꯤꯡꯉꯤꯁꯦ ꯀꯩꯅꯣ, ꯑꯩꯁꯦ ꯊꯕꯛ ꯇꯧꯅꯤꯡꯕ꯭ꯔꯥ ꯇꯧꯅꯤꯡꯗꯕ꯭ꯔꯥ, ꯑꯗꯨꯒꯨꯝꯕ ꯃꯌꯥꯝꯗꯣ ꯃꯥꯅ ꯈꯪꯕꯤꯕꯗꯣ, ꯑꯗꯨꯗꯨꯅꯦꯕ ꯃꯥꯅ ꯌꯥꯝꯅ ꯃꯔꯨ ꯑꯣꯏꯔꯤꯁꯦꯀꯣ꯫ ꯑꯗꯨꯒ ꯍꯥꯏꯗꯤ ꯔꯤꯒ꯭ꯔꯦꯠ ꯃꯌꯥꯝ ꯂꯩꯕꯁꯤꯗꯀꯣ, ꯍꯥꯏꯗꯤ ꯑꯩꯈꯣꯏꯁꯦ ꯔꯤꯒ꯭ꯔꯦꯠꯁꯦ ꯃꯌꯥꯝ ꯂꯩꯔꯤ ꯅꯠꯇ꯭ꯔꯅꯦꯀꯣ꯫ ꯑꯩꯁꯨ ꯂꯩꯀꯣ ꯔꯤꯒ꯭ꯔꯦꯠꯁꯦꯀꯣ꯫ ꯑꯩꯅ ꯌꯨꯝ ꯄꯥꯜꯂꯛꯇ꯭ꯔꯤꯉꯩ ꯃꯃꯥꯡꯗ ꯑꯩꯁꯦ ꯐꯥꯏꯅꯥꯟꯁꯤꯌꯦꯜꯂꯤ ꯏꯟꯗꯤꯄꯦꯟꯗꯦꯟ ꯑꯣꯏꯕ ꯃꯤ ꯑꯃ ꯑꯣꯏꯍꯧꯗꯕꯒꯤ ꯑꯩꯁꯨ ꯔꯤꯒ꯭ꯔꯦꯠ ꯂꯩꯌꯦꯕ꯫ ꯀꯩꯒꯤꯅꯣꯗ ꯏꯟꯗꯤꯄꯦꯟꯗꯦꯟ ꯑꯣꯏꯍꯧꯗ꯭ꯔꯦ ꯍꯥꯏꯔꯒ, ꯍꯥꯏꯗꯤ ꯑꯩꯒꯤ ꯐꯦꯃꯤꯂꯤ ꯂꯩꯔꯤꯕ ꯑꯩꯒꯤ ꯐꯦꯃꯤꯂꯤꯁꯤꯅ ꯑꯩꯉꯣꯟꯗ ꯄ꯭ꯔꯣꯚꯥꯏꯠ ꯇꯧꯕꯤꯗ꯭ꯔꯦ, ꯑꯩꯒꯤ ꯗꯔꯀꯥꯔ ꯑꯣꯏꯕꯗꯣ ꯑꯩꯉꯣꯟꯗ ꯄꯤꯗꯦ ꯍꯥꯏꯕ ꯅꯠꯇꯦꯕ, ꯄꯤꯌꯦꯕꯀꯣ꯫ ꯑꯗꯨ ꯑꯣꯏꯇꯥꯔꯒꯁꯨ ꯑꯩꯅ ꯔꯤꯒ꯭ꯔꯦꯠ ꯑꯣꯏꯔꯤꯁꯦ ꯀꯩꯅꯣ ꯍꯥꯏꯔꯀꯥꯟꯗ, ꯃꯣꯏꯅ ꯍꯥꯏꯗꯤ ꯗꯔꯀꯥꯔ ꯑꯣꯏꯔꯛꯄ ꯃꯇꯝꯗ ꯑꯩꯅ ꯃꯇꯦꯡ ꯄꯥꯡꯕ ꯉꯝꯗꯕꯗꯣ, ꯑꯗꯨꯗꯨꯒꯤ ꯑꯩ ꯔꯤꯒ꯭ꯔꯦꯠ ꯑꯣꯏꯌꯦꯕꯀꯣ꯫ ꯍꯥꯏꯗꯤ ꯏꯃꯥ ꯕꯕꯥꯗꯕꯨ ꯑꯣꯏꯇꯥꯔꯒꯁꯨ, ꯑꯩꯒꯤ ꯅꯨꯄꯥ ꯑꯣꯏꯇꯥꯔꯒꯁꯨ, ꯑꯩꯒꯤ ꯏꯅꯦꯝꯕꯣꯛ ꯑꯣꯏꯇꯥꯔꯒꯁꯨ, ꯑꯩꯒꯤ ꯏꯆꯦ ꯑꯣꯏꯇꯥꯔꯒꯁꯨ, ꯍꯥꯏꯗꯤ ꯃꯣꯏꯅ ꯑꯩꯉꯣꯟꯗ ꯇꯧꯕꯤꯔꯛꯄ ꯃꯌꯥꯝꯗꯨꯒ ꯑꯩꯅ ꯃꯣꯏꯒꯤꯗꯃꯛꯇ, ꯍꯥꯏꯗꯤ ꯅꯪ ꯋꯥꯔꯀꯥꯟꯗ ꯑꯩꯉꯣꯟꯗ ꯁꯤꯈꯩ ꯂꯩ ꯍꯥꯏꯔꯒ ꯑꯩ ꯃꯣꯏꯗ ꯄꯤꯕ ꯉꯝꯗꯕꯗꯣ, ꯑꯗꯨꯒꯤ ꯔꯤꯒ꯭ꯔꯦꯠ ꯂꯩꯌꯦꯕ ꯑꯩꯉꯣꯟꯗ꯫ ꯑꯗꯨ ꯑꯣꯏꯇꯥꯔꯒꯁꯨ ꯄꯨꯟꯁꯤꯁꯦ ꯔꯤꯒ꯭ꯔꯦꯠ ꯂꯩ, ꯄꯨꯟꯁꯤꯁꯦ ꯋꯥꯔꯦ ꯍꯥꯏ ꯇꯥꯔꯒꯁꯨ ꯑꯩꯈꯣꯏꯁꯦ ꯃꯨꯚ ꯑꯣꯟ ꯇꯧꯔꯒ ꯆꯠꯇꯕꯗꯤ ꯌꯥꯗꯦꯕ, ꯅꯠꯇ꯭ꯔꯅꯦ? ꯍꯥꯏꯗꯤ ꯑꯗꯨꯒꯤ ꯐꯦꯁꯇꯨꯗ ꯑꯗꯨꯝ ꯁ꯭ꯇꯛ ꯇꯧꯔꯒ ꯂꯩꯔꯗꯤ ꯑꯩꯈꯣꯏꯁꯦ ꯃꯨꯚ ꯑꯣꯟ ꯇꯧꯕ ꯉꯝꯗꯦꯕ꯫ ꯑꯗꯨꯅ ꯏꯁꯥꯅ ꯀꯩꯒꯨꯝꯕ ꯊꯕꯛ ꯑꯃ ꯁꯣꯏꯖꯔꯨꯕ ꯇꯥꯔꯒꯁꯨ, ꯍꯣꯏ, ꯁꯣꯏꯗꯕ ꯉꯝꯕ ꯃꯤ ꯅꯠꯇꯦꯀꯣ, ꯂꯣꯏꯅ ꯁꯣꯏꯔꯤ ꯉꯥꯛꯇꯅꯦ꯫ ꯑꯗꯨ ꯑꯣꯏꯇꯥꯔꯒꯁꯨ ꯔꯤꯌꯦꯂꯥꯏꯁ ꯇꯧꯔꯛꯑꯀꯥꯟꯗ ꯑꯩꯅ ꯇꯧꯖꯔꯨꯕꯗꯣ ꯁꯤꯈꯩ ꯁꯤꯅꯤ ꯍꯥꯏꯔꯀꯥꯟꯗ ꯑꯩꯗꯣ ꯆꯦꯟꯖ ꯇꯧꯒꯦ ꯍꯥꯏꯔꯛꯄ ꯑꯩꯒꯤ ꯃꯣꯃꯦꯟꯇꯣ, ꯑꯗꯨꯗꯨꯅꯦꯕ ꯌꯥꯝꯅ ꯏꯝꯄꯣꯔꯇꯦꯟ ꯑꯣꯏꯔꯤꯁꯦ, ꯅꯠꯇ꯭ꯔꯅꯦ? ꯑꯗꯨꯅ ꯑꯁꯤꯒꯨꯝꯕ ꯔꯤꯒ꯭ꯔꯦꯠꯁ ꯃꯌꯥꯝ ꯂꯩꯇꯥꯔꯒꯁꯨ ꯑꯩꯈꯣꯏꯁꯦ ꯃꯨꯚ ꯑꯣꯟ ꯇꯧꯗꯕ ꯌꯥꯗꯦ꯫ ꯑꯗꯨꯅ ꯑꯩꯁꯨ, ꯍꯥꯏꯗꯤ, ꯑꯩ ꯁꯤꯗ ꯂꯩꯔꯛꯏꯁꯦ ꯆꯍꯤ 3 ꯍꯦꯜꯂꯛꯑꯦ꯫ ꯑꯗꯨ ꯑꯣꯏꯇꯥꯔꯒꯁꯨ ꯑꯩ ꯍꯧꯖꯤꯛ ꯐꯥꯎꯕꯗ ꯂꯩꯗꯅ ꯑꯩꯒꯤ ꯂꯥꯏꯐꯇꯣ ꯃꯨꯚ ꯑꯣꯟ ꯇꯧꯅꯕ, ꯍꯥꯏꯗꯤ ꯑꯟꯗꯔꯁ꯭ꯇꯦꯟꯗꯤꯡ ꯑꯣꯏꯕ ꯃꯤ ꯑꯃꯒ ꯂꯩꯃꯤꯟꯅꯔꯀꯥꯟꯗ ꯃꯨꯚ ꯑꯣꯟ ꯇꯧꯔꯤꯅꯦꯕꯀꯣ꯫ ꯑꯗꯨꯗꯨꯅ ꯑꯩꯅ ꯍꯥꯏꯅꯤꯡꯕꯗꯤ ꯀꯩꯅꯣ ꯍꯥꯏꯔꯀꯥꯟꯗ, ꯃꯌꯥꯝ ꯂꯣꯏꯅꯃꯛꯀꯤ ꯅꯠꯇꯦꯀꯣ ꯑꯩꯅ ꯉꯁꯤ ꯁꯦꯝꯃꯤꯕ, ꯍꯥꯏꯗꯤ, ꯚꯤꯗꯤꯑꯣꯁꯦꯀꯣ, ꯍꯥꯏꯗꯤ ꯅꯠꯇꯦ ꯍꯥꯏ ꯇꯥꯔꯗꯤ ꯅꯦꯒꯦꯇꯤꯞ ꯀꯣꯃꯦꯟꯁꯦ ꯃꯌꯥꯝꯅ ꯂꯣꯏ ꯄꯤꯕꯤꯔꯛꯄ ꯅꯠꯇꯦꯕ꯫ ꯑꯩꯅ ꯉꯁꯤꯐꯥꯎꯗ ꯚꯤꯗꯤꯑꯣ ꯁꯦꯝꯃꯛꯏꯁꯤꯗ ꯑꯩꯉꯣꯟꯗ ꯁꯞꯄꯣꯔꯠ ꯇꯧꯕꯤꯔꯛꯄ ꯃꯤ ꯃꯌꯥꯝ ꯑꯃ ꯂꯩꯀꯣ꯫ ꯃꯌꯥꯝꯁꯦ ꯑꯩꯅ, ꯍꯥꯏꯗꯤ, ꯑꯃꯨꯛꯀꯁꯨ thank you ꯍꯥꯏꯅꯤꯡꯉꯦꯕꯀꯣ꯫ ꯍꯥꯏꯗꯤ ꯀꯩꯒꯤꯅꯣꯗ ꯑꯩꯉꯣꯟꯗ ꯃꯣꯇꯤꯚꯦꯠ ꯇꯧꯔꯒ, ꯍꯥꯏꯗꯤ ꯅꯪ ꯑꯗꯨ ꯇꯧꯔꯤꯗꯣ, ꯑꯗꯨ ꯇꯧꯔꯤꯗꯣꯅ ꯍꯥꯏꯔꯒ ꯑꯩꯉꯣꯟꯗ ꯃꯣꯇꯤꯚꯦꯠ ꯇꯧꯕꯤꯔꯛꯄꯗꯣ ꯑꯩꯉꯣꯟꯗꯁꯨ ꯅꯨꯡꯉꯥꯏꯌꯦꯕꯀꯣ꯫ ꯍꯥꯏꯗꯤ ꯑꯦꯛꯁꯄ꯭ꯂꯣꯔ ꯇꯧꯃꯤꯟꯅꯁꯦ ꯍꯥꯏꯕꯀꯣ, ꯁꯣꯝ ꯅꯥꯀꯟꯒꯤ ꯑꯣꯏꯇꯥꯔꯁꯨ, ꯑꯁꯣꯝ ꯅꯥꯀꯟꯒꯤ ꯑꯣꯏꯇꯥꯔꯒꯁꯨ꯫ ꯑꯗꯨꯒ ꯅꯍꯥꯟꯒꯤ ꯀꯣꯃꯦꯟ ꯑꯃꯅ ꯑꯩꯉꯣꯟꯗ ꯍꯥꯏꯔꯛꯄꯗꯣ, ꯍꯥꯏꯗꯤ ꯑꯩꯈꯣꯏꯔꯣꯝꯒꯤ ꯐꯤꯔꯣꯟ ꯀꯩꯀꯥ ꯁꯦꯠꯄꯁꯦ ꯁ꯭ꯋꯥꯏꯒꯤ ꯃꯤꯈꯩꯅ, ꯍꯥꯏꯗꯤ ꯑꯩꯒꯤ ꯏꯃꯨꯡ ꯃꯅꯨꯡꯁꯤꯅ ꯀꯩꯝ ꯍꯥꯏꯗꯕ꯭ꯔꯥ ꯍꯥꯏꯕꯗꯣ, ꯀꯩꯝ ꯍꯥꯏꯗꯦꯀꯣ꯫ ꯍꯥꯏꯗꯤ ꯑꯩꯁꯨ ꯑꯩꯒꯤ ꯇ꯭ꯔꯦꯗꯤꯁꯟꯗꯨꯗ, ꯑꯩꯒꯤ ꯀꯜꯆꯔꯗꯨꯗ ꯃꯣꯔ ꯗꯦꯟ 23 ꯌꯔꯁꯁꯦ ꯑꯩꯁꯦ, ꯍꯥꯏꯗꯤ ꯆꯥꯎꯔꯛꯑꯀꯥꯟꯗ, ꯍꯧꯔꯛꯑꯀꯥꯟꯗ ꯑꯗꯨꯒꯤ ꯀꯜꯆꯔꯗꯨꯗ ꯑꯩꯁꯦ, ꯍꯥꯏꯗꯤ ꯆꯥꯎꯔꯛꯏꯅꯦ ꯍꯥꯏꯕ꯫ ꯑꯗꯨꯅ ꯑꯩꯒꯤ ꯏꯅꯦꯝꯕꯣꯛ ꯑꯣꯏꯒꯦꯔꯥ, ꯑꯩꯒꯤ ꯏꯆꯦ ꯑꯣꯏꯒꯦꯔꯥ, ꯑꯩꯒꯤ ꯅꯨꯄꯥ ꯑꯣꯏꯒꯦꯔꯥ, ꯃꯣꯏꯅ ꯅꯣꯡꯃꯇ ꯑꯩꯉꯣꯟꯗꯅꯦ, "ꯅꯪ ꯑꯗꯨꯒꯤ ꯗ꯭ꯔꯦꯁ ꯁꯦꯠꯄ ꯌꯥꯔꯣꯏꯅꯦ" ꯀꯩꯁꯨꯝ ꯍꯥꯏꯗꯦꯕ꯫ ꯅꯪ, ꯑꯩ ꯏꯁꯥꯒꯤ ꯀꯜꯆꯔꯅꯦ, ꯏꯁꯥꯒꯤ ꯇ꯭ꯔꯦꯗꯤꯁꯟꯅꯦ, ꯑꯩꯁꯦ ꯃꯩꯇꯩꯗ ꯆꯥꯎꯔꯛꯏꯅꯦꯕ, ꯑꯩꯁꯦ ꯃꯩꯇꯩ ꯃꯆꯥꯅꯦꯕꯀꯣ꯫ ꯑꯗꯨꯅ ꯑꯩꯅ ꯖꯒꯥ ꯀꯌꯥꯅꯣ ꯑꯃ ꯌꯨꯝ ꯄꯥꯜꯂꯨ ꯇꯥꯔꯒꯁꯨ ꯑꯩꯁꯦ ꯃꯩꯇꯩ ꯑꯗꯨꯝ ꯑꯣꯏꯗꯧ ꯂꯩꯔꯕꯅꯦꯕ꯫ ꯑꯗꯨꯅ ꯑꯩꯒꯤ ꯀꯩ ꯍꯥꯏꯗꯣꯏꯅꯣ, ꯆꯣꯏꯁꯅꯤ, ꯑꯩꯅ ꯁꯦꯠꯅꯤꯡꯕ ꯁꯦꯠꯂꯨ, ꯁꯣꯝ ꯅꯥꯀꯟꯒꯤ ꯁꯦꯠꯀꯦꯔꯥ, ꯑꯁꯣꯝ ꯅꯥꯀꯟꯒꯤ ꯁꯦꯠꯀꯦꯔꯥ, ꯑꯩꯒꯤ ꯆꯣꯏꯁꯅꯤ ꯍꯥꯏꯅ ꯍꯥꯏꯌꯦꯕ꯫ ꯑꯗꯨꯒꯤꯁꯨ ꯅꯠꯇꯕꯤꯗꯀꯣ, ꯑꯗꯨꯒ ꯑꯩꯅ ꯁꯤꯗ ꯌꯨꯝ ꯄꯥꯜꯂꯛꯏꯁꯦꯀꯣ, ꯍꯥꯏꯗꯤ ꯑꯩꯅ ꯃꯤꯒꯤ ꯃꯇꯨ ꯃꯆꯥ ꯂꯩꯕ ꯅꯨꯄꯥ ꯑꯃꯗ ꯌꯨꯝ ꯄꯥꯜꯂꯨꯕ ꯅꯠꯇꯦꯀꯣ, ꯍꯥꯏꯗꯤ ꯃꯤꯒꯤ ꯏꯃꯨꯡ ꯃꯅꯨꯡ ꯊꯨꯒꯥꯏꯔꯒ ꯑꯩꯅ ꯌꯨꯝ ꯄꯥꯜꯂꯨꯕ ꯅꯠꯇꯦ꯫ ꯍꯥꯏꯗꯤ ꯑꯩꯈꯣꯏꯔꯣꯝꯗ ꯍꯧꯖꯤꯛꯀꯥꯟꯁꯦ ꯀꯩꯅꯣ ꯇꯧꯕ ꯃꯥꯜꯂꯦ, ꯍꯥꯏꯗꯤ ꯅꯨꯄꯤ ꯂꯣꯟꯕꯒꯤ ꯆꯠꯅꯕꯤ ꯑꯗꯨꯒꯨꯝꯕ ꯃꯌꯥꯝ ꯑꯃꯁꯨ ꯍꯥꯏꯗꯤ ꯑꯩꯒꯤ ꯍꯥꯏꯗꯤ ꯏꯔꯩꯀꯥꯏꯗꯁꯨ ꯑꯩ ꯊꯦꯡꯅꯕ ꯃꯌꯥꯝ ꯂꯩꯀꯣ, ꯌꯨꯝ ꯄꯥꯟꯕ ꯂꯣꯏꯔꯒ ꯅꯨꯄꯥ ꯀꯣꯏꯕ, ꯅꯨꯄꯤ ꯀꯣꯏꯕ ꯑꯗꯨꯒꯨꯝꯕ ꯃꯌꯥꯝ꯫ ꯑꯗꯣ ꯑꯩꯅ ꯑꯗꯨꯃꯥꯏꯅ ꯇꯧꯔꯨꯕ ꯅꯠꯇꯦꯕ꯫ ꯑꯩꯒꯤ ꯅꯨꯄꯥꯁꯦ ꯑꯩꯒ ꯅꯨꯡꯁꯤꯅꯔꯦ, ꯑꯗꯨꯗꯨꯒ ꯑꯩꯒ ꯂꯨꯍꯣꯡꯉꯒ ꯂꯥꯛꯑꯦ ꯅꯠꯇ꯭ꯔꯅꯦꯀꯣ? ꯑꯩ ꯐꯦꯃꯤꯂꯤ ꯑꯃ ꯁꯦꯝꯅꯕ ꯑꯩ ꯍꯧꯖꯤꯛ ꯀꯩꯅꯣ ꯇꯧꯔꯤ ꯅꯠꯇ꯭ꯔꯥ? ꯑꯗꯨꯅ ꯑꯩꯅ ꯃꯤꯒꯤ ꯏꯃꯨꯡ ꯃꯅꯨꯡ ꯊꯨꯒꯥꯏꯔꯨꯕꯁꯨ ꯅꯠꯇꯦ, ꯑꯩ ꯏꯁꯥꯒꯤ ꯑꯄꯥꯝꯕꯗꯨꯗ ꯑꯩ ꯏꯁꯥꯅ ꯀꯩꯅꯣ ꯌꯨꯝ ꯄꯥꯟꯖꯔꯀꯥꯟꯗ ꯑꯩ ꯁꯤꯗ ꯂꯥꯛꯆꯕꯅꯤꯀꯣ꯫ ꯑꯗꯨꯅ ꯑꯩꯒꯤ ꯚꯤꯗꯤꯑꯣꯁꯦ ꯍꯥꯏꯗꯤ ꯂꯩꯗꯅ, ꯑꯩꯅ ꯁꯨꯃꯥꯏꯅ ꯀꯃꯥꯏꯅ ꯇꯧꯕ ꯀꯩꯗꯧꯕ ꯍꯥꯏꯁꯦ ꯑꯩ ꯐ꯭ꯌꯨꯆꯔꯗꯁꯨ ꯑꯗꯨꯝ ꯊꯥꯒꯠꯂꯛꯀꯅꯤꯀꯣ꯫ ꯍꯥꯏꯗꯤ ꯑꯩꯒꯤ ꯄꯦꯔꯦꯟꯁꯁꯤꯡꯗꯁꯨ, ꯑꯩꯒꯤ ꯐꯦꯃꯤꯂꯤꯗꯁꯨ, ꯑꯩꯒꯤ ꯔꯤꯂꯦꯇꯤꯞꯁꯇꯁꯨ, ꯑꯩ ꯃꯌꯥꯝꯗꯁꯨ, ꯑꯩꯒꯤ ꯁꯞꯄꯣꯔꯠ ꯇꯧꯕꯤꯔꯛꯄ ꯃꯌꯥꯝꯁꯤꯗꯁꯨ ꯑꯩ ꯌꯦꯡꯍꯟꯅꯤꯡꯉꯦꯕ꯫ ꯑꯗꯨꯗꯨꯅ ꯑꯩ ꯑꯗꯨꯝ ꯊꯥꯒꯠꯂꯛꯀꯅꯤ꯫ ꯑꯗꯨꯅ ꯍꯥꯏꯗꯤ ꯌꯥꯝꯅ ꯍꯔꯠ ꯑꯣꯏꯇꯥꯔꯒꯗꯤ, ꯍꯥꯏꯗꯤ ꯌꯦꯡꯉꯤꯕ ꯃꯤ, ꯍꯥꯏꯗꯤ ꯃꯉꯣꯟꯗꯀꯣ ꯌꯥꯝꯅ ꯍꯔꯠ ꯑꯣꯏꯇꯥꯔꯒꯗꯤ ꯑꯩꯒꯤ ꯚꯤꯗꯤꯑꯣꯁꯦ ꯁ꯭ꯀꯤꯞ ꯇꯧꯕ ꯌꯥꯕꯅꯦꯕ꯫ ꯑꯗꯨꯅ ꯁ꯭ꯀꯤꯞ ꯇꯧꯕꯤꯌꯨ, ꯑꯗꯨꯒ ꯍꯥꯏꯗꯤ ꯌꯦꯡꯕꯤꯔꯨꯅꯨ꯫ ꯑꯗꯨꯒ ꯂꯩꯗꯅ, ꯑꯩ ꯈꯛꯇꯪꯒꯤ ꯅꯠꯇꯕ, ꯃꯤ ꯑꯇꯣꯞꯄꯒꯤꯗꯁꯨ ꯀꯣꯃꯦꯟꯗꯁꯨ ꯍꯥꯏꯗꯤ ꯅꯪꯅ ꯑꯗꯨ ꯇꯧꯕ ꯑꯗꯨ ꯇꯧꯕ ꯍꯥꯏꯕꯗꯣ ꯍꯥꯏꯗꯤ ꯍꯥꯏꯕꯤꯔꯨꯅꯣꯕ꯫ ꯑꯩꯅ ꯇꯥꯕ ꯅꯨꯡꯉꯥꯏꯇꯕ ꯁꯨꯃꯥꯏꯅ ꯃꯤꯅꯁꯨ ꯇꯥꯕ ꯅꯨꯡꯉꯥꯏꯔꯝꯃꯣꯏꯕꯀꯣ꯫ ꯑꯗꯨꯅ ꯍꯥꯏꯕꯤꯔꯨꯅꯣꯕ꯫ ꯑꯗꯨ ꯑꯩꯉꯣꯟꯗ ꯃꯌꯥꯝ ꯍꯥꯏꯔꯛꯄ ꯌꯥꯎꯏꯀꯣ, ꯍꯥꯏꯗꯤ ꯅꯪꯅ ꯑꯗꯨ ꯌꯨꯝ ꯄꯥꯜꯂꯤꯗꯣ ꯃꯅꯤꯄꯨꯔꯒꯤ ꯁꯨꯃꯥꯏ ꯁꯨꯃꯥꯏꯅ ꯇꯧꯕ ꯃꯇꯝꯁꯤꯗ ꯑꯗꯨ ꯇꯧꯕ ꯍꯥꯏꯔꯛꯄ ꯃꯌꯥꯝꯗꯣ ꯑꯩ ꯀꯩꯁꯨꯝ ꯈꯟꯗꯦꯕ꯫ ꯍꯥꯏꯗꯤ ꯑꯩ ꯏꯁꯥꯅ ꯂꯥꯜꯂꯨꯔꯦ ꯍꯥꯏꯖꯧ ꯍꯥꯏꯔꯕ ꯃꯌꯥꯝꯁꯤꯗ ꯑꯩ ꯁꯣꯔꯤ ꯍꯥꯏꯌꯨ ꯍꯥꯏꯔꯕ? ꯑꯗꯨꯁꯨ ꯑꯗꯨꯝ ꯍꯥꯏꯒꯦꯕ, ꯑꯩ ꯀꯩꯁꯨꯝ ꯀꯥꯏꯗꯦꯀꯣ꯫ ꯑꯗꯨ ꯑꯣꯏꯇꯥꯔꯒꯁꯨ ꯍꯥꯏꯗꯤ ꯌꯥꯝꯅ ꯍꯩꯅꯗꯕ ꯋꯥꯍꯩ ꯋꯥꯇꯥ ꯃꯌꯥꯝ ꯑꯃ ꯁꯤꯖꯤꯟꯅꯔꯒ ꯑꯗꯨꯃꯥꯏꯅ ꯍꯥꯏꯕꯗꯣ ꯍꯥꯏꯗꯤ ꯃꯤꯉꯣꯟꯗ ꯍꯥꯏꯒꯅꯣꯕ, ꯑꯩꯉꯣꯟꯗ ꯈꯛꯇꯪ ꯅꯠꯇꯕꯤꯗꯀꯣ, ꯃꯤ ꯑꯇꯩꯗꯁꯨ ꯍꯥꯏꯕꯤꯒꯅꯣꯕꯀꯣ꯫ ꯑꯗꯨꯅ ꯁꯤꯅꯤꯀꯣ ꯑꯩꯒꯤ ꯉꯁꯤꯒꯤ ꯚꯤꯗꯤꯑꯣꯁꯦ꯫ ꯑꯗꯨꯅ ꯉꯁꯤꯒꯤꯗꯤ ꯁ꯭ꯋꯥꯏꯗ ꯂꯣꯏꯁꯤꯜꯂꯁꯤꯀꯣ꯫ ꯑꯗꯨꯒ ꯑꯩ ꯃꯤꯒꯤ ꯑꯁꯤꯕ ꯑꯃ ꯆꯠꯂꯨꯒꯦ, ꯑꯗꯨꯒ ꯃꯊꯪꯒꯤ ꯚꯤꯗꯤꯑꯣꯗꯁꯨ ꯑꯩ ꯀꯩ ꯀꯩꯅꯣ ꯍꯥꯏꯗꯤ ꯃꯌꯥꯝ ꯑꯃ ꯂꯩꯗꯅ, ꯅꯨꯡꯉꯥꯏ ꯅꯨꯡꯉꯥꯏꯕ ꯚꯤꯗꯤꯑꯣ ꯃꯌꯥꯝ ꯑꯃ ꯁ꯭ꯋꯥꯏꯗ ꯀꯃꯥꯏ ꯀꯃꯥꯏ ꯇꯧꯕ ꯑꯗꯨꯁꯨ ꯑꯃꯨꯛ ꯌꯦꯡꯍꯜꯂꯛꯀꯦꯀꯣ꯫ ꯑꯗꯨꯅ ꯉꯁꯤꯒꯤ ꯑꯣꯏꯅꯗꯤ ꯕꯥꯏ ꯕꯥꯏ꯫